ꯉꯁꯤ ꯅꯨꯃꯤꯗꯥꯡ ꯋꯥꯏꯔꯝ ꯐꯣꯡꯈꯤꯕ ꯄꯥꯎꯅꯤꯈꯣ ꯄꯥꯎꯆꯦꯗꯒꯤ ꯃꯔꯨꯑꯣꯏꯕ ꯄꯥꯎ ꯈꯔ ꯈꯪꯒꯠꯆꯔꯒ ꯃꯤꯌꯥꯝꯗ ꯈꯨꯗꯣꯜ ꯇꯝꯖꯒꯦ꯫ CRPF ꯆꯤꯡꯊꯛꯇꯒꯤ ꯀꯨꯝꯊꯔꯛꯄ ꯌꯥꯔꯣꯏ ꯍꯥꯏꯗꯨꯅ ꯑꯍꯤꯡ ꯌꯥꯔꯦꯛꯇꯨꯅ ꯁꯪꯈ꯭ꯔꯦ꯫ ꯏꯝꯐꯥꯜ ꯏꯁ ꯗꯤꯁꯇ꯭ꯔꯤꯛꯀꯤ ꯇꯣꯉꯥꯟ ꯇꯣꯉꯥꯟꯕ ꯃꯐꯝꯁꯤꯡꯗ ꯍꯟꯗꯛ ꯀꯨꯀꯤ ꯃꯤꯂꯤꯇꯦꯟꯠꯁꯤꯡꯅ ꯎꯌꯣꯛ ꯆꯤꯡ ꯃꯊꯛꯇꯒꯤ ꯅꯣꯡꯃꯩ ꯑꯃꯗꯤ ꯕꯣꯝ ꯀꯥꯞꯊꯔꯛꯇꯨꯅ ꯀꯃꯥꯟꯗꯣ ꯄꯥꯔꯁꯣꯅꯦꯜ ꯑꯃ ꯌꯥꯎꯅ ꯄꯥꯎꯃꯤ ꯑꯃꯗꯤ ꯃꯤꯆꯝ ꯀꯌꯥ ꯑꯁꯣꯛ ꯑꯄꯟ ꯅꯪꯍꯟꯈ꯭ꯔꯕ ꯃꯇꯨꯡꯗ, ꯃꯐꯝ ꯑꯗꯨꯗ BSF ꯑꯃꯗꯤ CRPFꯀꯤ ꯑꯄꯨꯟꯕ ꯀꯥꯡꯕꯨ ꯑꯃ ꯊꯝꯂꯛꯈꯤꯕ ꯑꯗꯨ ꯃꯔꯝ ꯈꯪꯗꯅ ꯉꯔꯥꯡ CRPFꯀꯤ ꯄꯥꯔꯁꯣꯅꯦꯜꯁꯤꯡ ꯆꯤꯡꯊꯛꯇꯒꯤ ꯀꯨꯝꯊꯔꯛꯇꯨꯅ ꯌꯥꯏꯉꯪꯄꯣꯛꯄꯤꯗ ꯂꯩꯕ ꯃꯈꯣꯏꯅ ꯍꯥꯟꯅ ꯂꯩꯔꯝꯕ ꯏꯃꯥꯅꯨꯑꯦꯜ ꯏꯪꯂꯤꯁ ꯁ꯭ꯀꯨꯜꯗ ꯂꯩꯈ꯭ꯔꯦ꯫ ꯎꯌꯣꯛ ꯆꯤꯡꯗ ꯍꯥꯟꯅ ꯂꯩꯔꯝꯕ BSFꯀꯤ ꯀꯥꯡꯕꯨꯁꯨ ꯀꯨꯝꯊꯔꯛꯄꯗꯒꯤ ꯂꯝꯗꯝ ꯑꯗꯣꯝꯒꯤ ꯃꯁꯤꯡ ꯌꯥꯝꯂꯕ ꯅꯨꯄꯤꯁꯤꯡꯅ ꯃꯈꯣꯏ ꯀꯨꯝꯊꯔꯛꯄ ꯌꯥꯔꯣꯏ ꯍꯥꯏꯅ ꯑꯍꯤꯡ ꯌꯥꯔꯦꯛꯇꯨꯅ ꯆꯤꯡꯈꯣꯡꯗ ꯊꯤꯡꯗꯨꯅ ꯊꯝꯈ꯭ꯔꯦ꯫ ꯃꯐꯝ ꯑꯗꯨꯗ ꯏꯝꯐꯥꯜ ꯏꯁ ꯗꯤꯁꯇ꯭ꯔꯤꯛ ꯄꯨꯂꯤꯁꯀꯤ ꯀꯥꯡꯕꯨꯁꯨ ꯂꯥꯛꯇꯨꯅ ꯃꯤꯌꯥꯝ ꯑꯗꯨꯕꯨ ꯑꯁꯣꯏ ꯑꯉꯥꯝ ꯌꯥꯎꯗꯅꯕ ꯍꯣꯠꯅꯔꯤ꯫ ꯑꯣꯏꯔꯛꯂꯤꯕ ꯐꯤꯕꯝ ꯑꯗꯨꯒꯤ ꯃꯇꯥꯡꯗ ꯂꯝꯂꯥꯡ ꯀꯦꯟꯗ꯭ꯔ ꯚꯤꯂꯦꯖ ꯚꯣꯂꯨꯟꯇꯤꯌꯔ ꯐꯣꯔꯁꯀꯤ ꯀꯃꯥꯟꯗꯔ ꯏꯟ ꯆꯤꯐ ꯌꯨꯝꯈꯥꯏꯕꯝ ꯕꯣꯁꯟꯅ ꯃꯔꯤ ꯂꯩꯅꯕꯁꯤꯡꯅ ꯃꯈꯣꯏꯗ ꯄꯤꯔꯛꯈꯤꯕ ꯊꯥꯖꯕꯁꯤꯡ ꯑꯗꯨ ꯉꯁꯤ ꯅꯨꯡꯊꯤꯜ ꯄꯨꯡ 1 ꯐꯥꯎꯕꯒꯤ ꯃꯅꯨꯡꯗ ꯊꯕꯛꯇ ꯑꯣꯟꯊꯣꯛꯇ꯭ꯔꯕꯗꯤ ꯏꯝꯐꯥꯜ ꯎꯈ꯭ꯔꯨꯜ ꯂꯝꯕꯤ ꯊꯤꯡꯕ ꯌꯥꯎꯅ ꯃꯈꯥ ꯇꯥꯕ ꯈꯣꯡꯖꯪ ꯆꯪꯁꯤꯟꯒꯅꯤ ꯍꯥꯏꯔꯤ꯫ ꯃꯈꯥ ꯇꯥꯔꯛꯄ ꯄꯥꯎꯗ, ꯑꯅꯧꯕ ꯂꯥꯏꯆꯠ ꯑꯣꯏꯔꯤꯕ MHPVꯒꯤ ꯀꯦꯁ ꯏꯟꯗꯤꯌꯥꯗ ꯇꯞꯅ ꯇꯞꯅ ꯁꯟꯗꯣꯔꯛꯇꯨꯅ ꯄꯨꯟꯅ ꯇꯔꯦꯠ ꯁꯨꯖꯤꯟꯈ꯭ꯔꯦ꯫ ꯃꯥꯂꯦꯝꯒꯤ ꯑꯣꯏꯅ ꯍꯧꯖꯤꯛ ꯑꯅꯧꯕ ꯂꯥꯏꯆꯠ ꯑꯃ ꯑꯣꯏꯅ ꯁꯟꯗꯣꯔꯛꯂꯤꯕ MHPVꯒꯤ ꯀꯦꯁ ꯉꯁꯤ ꯅꯥꯒꯥꯄꯨꯔꯗ ꯑꯉꯥꯡ ꯑꯅꯤ ꯑꯃꯒ ꯄꯣꯖꯤꯇꯤꯚ ꯑꯣꯏꯕ ꯊꯦꯡꯅꯕꯒ ꯂꯣꯏꯅꯅ ꯄꯨꯟꯅ ꯏꯟꯗꯤꯌꯥꯗ ꯂꯥꯏꯆꯠ ꯑꯁꯤ ꯄꯣꯖꯤꯇꯤꯚ ꯑꯣꯏꯕ ꯃꯁꯤꯡ ꯇꯔꯦꯠ ꯁꯨꯈ꯭ꯔꯦ꯫ ꯉꯔꯥꯡ ꯏꯍꯥꯟ ꯍꯥꯟꯕ ꯑꯣꯏꯅ ꯀꯔꯅꯥꯇꯀꯥꯒꯤ ꯕꯦꯡꯒꯂꯨꯔꯨꯗ ꯊꯥ 3 ꯑꯃꯗꯤ ꯊꯥ 8ꯒꯤ ꯑꯉꯥꯡ ꯑꯅꯤꯗ ꯄꯣꯖꯤꯇꯤꯚ ꯑꯣꯏꯔꯛꯄꯗꯒꯤ ꯃꯈꯥ ꯇꯥꯅ ꯒꯨꯖꯔꯥꯠꯀꯤ ꯑꯍꯃꯗꯥꯕꯥꯗꯇ ꯑꯃ, ꯇꯥꯃꯤꯜ ꯅꯥꯗꯨꯗ ꯑꯅꯤ ꯑꯃꯒ ꯄꯨꯟꯅ ꯃꯉꯥ ꯁꯨꯈꯤꯕꯅꯤ꯫ ꯑꯗꯨꯕꯨ ꯉꯁꯤ ꯅꯥꯒꯥꯄꯨꯔꯗ ꯑꯉꯥꯡ ꯑꯅꯤ ꯑꯃꯒ ꯄꯣꯖꯤꯇꯤꯚ ꯑꯣꯏꯕ ꯊꯦꯡꯅꯈꯤꯕꯗꯒꯤ ꯇꯔꯦꯠ ꯁꯨꯈꯤꯕꯅꯤ꯫ ꯑꯗꯨꯃꯛꯄꯨ ꯂꯥꯏꯆꯠ ꯑꯁꯤ ꯀꯥ ꯍꯦꯟꯅ ꯅꯨꯡꯁꯥ ꯊꯤꯅꯤꯡꯉꯥꯏ ꯑꯣꯏꯗꯦ ꯍꯥꯏꯅ ꯃꯤꯅꯤꯁꯇ꯭ꯔꯤ ꯑꯣꯐ ꯍꯦꯜꯊꯅ ꯈꯪꯍꯜꯂꯛꯂꯤ꯫ ꯆꯦꯛꯁꯤꯟ ꯊꯧꯔꯥꯡ ꯂꯧꯈꯠꯄ ꯑꯣꯏꯅ ꯃꯤꯌꯥꯝꯅ ꯈꯨꯠꯁꯥ ꯁꯦꯡꯅ ꯍꯥꯝꯗꯣꯛꯇꯨꯅ ꯃꯥꯏ ꯃꯤꯠ ꯇꯣꯏꯅ ꯄꯥꯏꯕꯤꯗꯕ, ꯃꯥꯁꯛ ꯎꯞꯄ ꯑꯃꯗꯤ ꯁꯣꯔ ꯍꯣꯟꯕ ꯋꯥꯕ ꯃꯤꯁꯤꯡꯅ ꯍꯥꯛꯊꯤ ꯈꯟꯕ ꯑꯃꯗꯤ ꯂꯣꯛ ꯈꯨꯕꯁꯤꯡꯗꯒꯤ ꯂꯥꯞꯅ ꯂꯩꯕ ꯍꯥꯏꯕ ꯋꯥꯐꯝ ꯄꯜꯂꯤ꯫ ꯃꯈꯥ ꯇꯥꯔꯛꯄ ꯑꯣꯏꯅ ꯀꯪꯂꯩꯄꯥꯛꯀꯤ ꯃꯩꯔꯥꯒꯤ ꯄꯥꯎꯆꯦꯗꯒꯤ ꯃꯔꯨꯑꯣꯏꯕ ꯄꯥꯎ ꯈꯔ ꯈꯪꯍꯟꯖꯔꯒ ꯃꯤꯌꯥꯝꯗ ꯈꯨꯗꯣꯜ ꯇꯝꯖꯒꯦ꯫ ꯀꯥꯡꯄꯣꯛꯄꯤ ꯗꯤꯁꯇ꯭ꯔꯤꯛ ꯑꯁꯤ ꯃꯨꯊꯠꯄꯅ ꯒꯚꯔꯟꯃꯦꯟꯠꯀꯤ ꯑꯆꯨꯝꯕ ꯈꯣꯡꯊꯥꯡ ꯑꯣꯏꯒꯅꯤ, RMAH꯫ ꯃꯅꯤꯄꯨꯔ ꯃꯤꯌꯥꯝꯒꯤ ꯂꯥꯏꯐꯂꯥꯏꯟ ꯑꯣꯏꯔꯤꯕ ꯅꯦꯁꯅꯦꯜ ꯍꯥꯏꯋꯦꯗ ꯆꯠꯂꯤꯕ ꯒꯥꯔꯤꯁꯤꯡꯗ ꯃꯈꯜ ꯃꯈꯜꯒꯤ ꯂꯥꯂꯣꯡꯁꯤꯡꯅ ꯁꯦꯜ ꯈꯥꯏꯕ, ꯗꯤꯃꯥꯟ ꯇꯧꯕ, ꯒꯥꯔꯤ ꯃꯩ ꯊꯥꯕ, ꯃꯤ ꯐꯨꯕ ꯆꯩꯕ, ꯍꯥꯠꯄꯒꯤ ꯊꯕꯛ ꯂꯤꯁꯥꯡ ꯁꯤꯠꯅ ꯆꯠꯊꯗꯨꯅ ꯂꯥꯛꯂꯤ꯫ ꯃꯁꯤꯒꯤ ꯃꯥꯌꯣꯛꯇ ꯂꯣꯒꯤ ꯊꯕꯛ ꯂꯧꯈꯠꯂꯛꯄꯗꯅ ꯑꯃꯨꯛꯀꯁꯨ ꯕꯟꯗ, ꯕ꯭ꯂꯣꯀꯦꯗ ꯇꯧꯁꯤꯟꯕ ꯀꯌꯥ ꯑꯁꯤ ꯃꯇꯝ ꯀꯨꯏꯅꯗꯒꯤ ꯃꯃꯥꯡꯗꯒꯤ ꯇꯧꯔꯛꯂꯤ ꯍꯥꯏꯅ ꯏꯟꯗꯤꯖꯤꯅꯁ ꯃꯥꯔꯆ ꯑꯦꯁꯣꯁꯤꯌꯦꯁꯟ ꯍꯥꯎꯃꯤ, IMAHꯀꯤ ꯄ꯭ꯔꯁꯤꯗꯦꯟꯠ ꯗꯣꯛꯇꯔ ꯁꯅꯥꯇꯝꯕ ꯔꯥꯖꯀꯨꯃꯥꯔꯤꯅ ꯄ꯭ꯔꯦꯁꯇ ꯊꯥꯗꯣꯔꯛꯄ ꯆꯦꯔꯣꯜ ꯑꯃꯅ ꯍꯥꯏꯔꯤ꯫ ꯆꯦꯔꯣꯜ ꯑꯁꯤꯅ ꯍꯥꯏ, ꯅꯦꯁꯅꯦꯜ ꯍꯥꯏꯋꯦꯗ ꯆꯠꯊꯔꯛꯂꯤꯕ ꯕꯟꯗ ꯕ꯭ꯂꯣꯀꯦꯗ ꯑꯁꯤꯒꯤ ꯃꯇꯥꯡꯗ ꯏꯟꯗꯤꯌꯥ ꯒꯚꯔꯟꯃꯦꯟꯠꯅꯁꯨ ꯃꯅꯤꯄꯨꯔ ꯒꯚꯔꯟꯃꯦꯟꯠꯅꯁꯨ ꯈꯪꯅ ꯈꯪꯅ ꯃꯈꯣꯏꯒꯤ ꯃꯥꯌꯣꯛꯇ ꯊꯕꯛ ꯑꯃꯠꯇ ꯄꯥꯏꯈꯠꯇꯅ ꯂꯥꯛꯂꯤ꯫ ꯍꯥꯏꯋꯦ ꯑꯁꯤꯗ ꯆꯠꯂꯤꯕ ꯏꯟꯗꯤꯌꯥꯒꯤ ꯁꯤꯇꯤꯖꯟ ꯑꯅꯤꯃꯛꯇ ꯑꯀꯥꯏꯕ ꯄꯤꯗꯨꯅ ꯂꯥꯛꯂꯕꯁꯨ ꯈꯪꯁꯤꯟ ꯎꯁꯤꯟꯅꯗꯅ ꯂꯩꯔꯤ꯫ ꯏꯟꯗꯤꯌꯥ ꯒꯚꯔꯟꯃꯦꯟꯠ ꯑꯃꯁꯨꯡ ꯃꯅꯤꯄꯨꯔ ꯒꯚꯔꯟꯃꯦꯟꯠꯅ ꯍꯟꯗꯛ ꯀꯨꯀꯤꯅ ꯇꯧꯔꯤꯕ ꯑꯁꯤ ꯈꯪꯂꯕꯁꯨ ꯑꯃꯗꯤ ꯃꯤꯌꯥꯝꯒꯤ ꯋꯥꯀꯠ ꯂꯥꯛꯂꯒꯁꯨ ꯇꯥꯁꯤꯟꯅꯗꯅ ꯂꯩꯊꯣꯛꯂꯤ꯫ ꯃꯁꯤꯃꯛꯅ ꯀꯨꯀꯤꯁꯤꯡꯅ ꯇꯧꯅꯤꯡꯕ ꯇꯧꯔꯤ꯫ ꯀꯥꯡꯄꯣꯛꯄꯤ ꯗꯤꯁꯇ꯭ꯔꯤꯛꯀꯤ ꯄꯨꯂꯤꯁ ꯁ꯭ꯇꯦꯁꯟꯗ ꯅꯠꯇꯅ DC office ꯊꯨꯒꯥꯏꯕꯗ ꯆꯦꯟꯅꯔꯤꯕ ꯈꯨꯗꯤꯡꯃꯛ ꯂꯣꯒꯤ ꯑꯣꯏꯕ ꯑꯦꯛꯁꯟ ꯈꯨꯗꯛꯇ ꯂꯧꯈꯠꯇꯕ ꯍꯥꯏꯕꯁꯤꯃꯛ ꯗꯤꯁꯇ꯭ꯔꯤꯛ ꯑꯦꯗꯃꯤꯅꯤꯁꯇ꯭ꯔꯦꯁꯟ ꯐꯦꯜ ꯑꯣꯏꯔꯦ ꯇꯥꯛꯄꯅꯤ꯫ ꯑꯗꯨꯅ ꯀꯥꯡꯄꯣꯛꯄꯤ ꯗꯤꯁꯇ꯭ꯔꯤꯛ ꯑꯁꯤ ꯃꯨꯠꯊꯠꯄꯒ ꯂꯣꯏꯅꯅ ꯍꯥꯟꯅꯒꯨꯝ ꯁꯦꯅꯥꯄꯇꯤ district, Imphal East and West District, Thoubal ꯑꯃꯗꯤ ꯕꯤꯁꯅꯨꯄꯨꯔ ꯗꯤꯁꯇ꯭ꯔꯤꯛꯁꯤꯡꯗ ꯄꯨꯟꯁꯤꯟꯈꯤꯕꯅ ꯑꯆꯨꯝꯕ ꯑꯦꯗꯃꯤꯅꯤꯁꯇ꯭ꯔꯦꯇꯤꯚ ꯈꯣꯡꯊꯥꯡ ꯑꯣꯏꯒꯅꯤ ꯈꯜꯂꯤ꯫ ꯆꯦꯔꯣꯜ ꯑꯁꯤꯅ ꯍꯥꯏ, ꯃꯅꯤꯄꯨꯔꯗ ꯁꯨꯡꯂꯩ ꯂꯩꯇꯕ ꯀꯨꯀꯤ ꯍꯥꯏꯕ ꯇꯔꯝ ꯑꯃꯗ ꯐꯣꯔꯦꯅꯔꯁꯤꯡꯒ ꯃꯥꯟꯅꯔꯒ ꯃꯅꯤꯄꯨꯔ ꯊꯨꯒꯥꯏꯅꯕ ꯁꯤꯜꯂꯤꯕꯁꯤꯡꯒꯤ ꯃꯊꯛꯇ ꯏꯟꯗꯤꯌꯥꯒꯤ ꯂꯣꯅ ꯈꯨꯗꯛꯇ ꯌꯥꯗꯦ ꯍꯥꯏꯕ ꯈꯪꯍꯟꯕ ꯉꯝꯗꯕ ꯍꯥꯏꯕꯁꯤ ꯏꯟꯗꯤꯌꯥꯟ ꯂꯣ ꯃꯍꯥꯝ ꯇꯥꯔꯦ ꯍꯥꯏꯕꯅꯤ꯫ ꯃꯁꯤꯃꯛꯅ ꯃꯥꯂꯦꯝꯒꯤ ꯂꯩꯕꯥꯛꯁꯤꯡꯅ ꯏꯟꯗꯤꯌꯥꯕꯨ ꯍꯟꯊꯅ ꯌꯦꯡꯂꯛꯂꯣꯏ ꯍꯥꯏꯅꯤꯡꯉꯥꯏ ꯂꯩꯇꯦ꯫ ꯃꯆꯤꯟ ꯊꯤꯕ, ꯑꯣꯏꯗꯕ ꯉꯥꯡꯕꯗ ꯏꯀꯥꯏꯕ ꯈꯪꯗꯕ, ꯃꯤꯑꯣꯏꯕꯒꯤ ꯁꯥꯖꯠ ꯆꯠꯇꯕꯁꯤꯡꯗꯤ ꯁꯣꯁꯥꯏꯇꯤ ꯃꯔꯛꯇ ꯊꯝꯂꯣꯏꯗꯕꯅꯤ꯫ ꯃꯈꯣꯏꯒꯤ ꯂꯥꯛꯐꯝ ꯃꯔꯝꯗ ꯊꯥꯗꯣꯛꯈꯤꯕꯅ ꯏꯟꯗꯤꯌꯥꯗ ꯄꯤꯁ ꯂꯥꯛꯀꯅꯤ ꯍꯥꯏꯕꯁꯤ ꯒꯚꯔꯟꯃꯦꯟꯠꯅ ꯈꯪꯐꯝ ꯊꯣꯛꯏ ꯍꯥꯏꯔꯤ꯫ ꯃꯈꯥ ꯇꯥꯔꯛꯄ ꯄꯥꯎꯗ, ꯒ꯭ꯔꯥꯎꯟ ꯔꯨꯜ ꯊꯨꯒꯥꯏ ꯍꯥꯏꯔꯤꯕ ꯋꯥꯐꯝ ꯑꯗꯨ ꯌꯨꯝꯐꯝ ꯌꯥꯎꯗꯕ ꯑꯔꯥꯟꯕ ꯋꯥꯐꯝꯅꯤ꯫ ꯒꯚꯔꯟꯃꯦꯟꯠ ꯑꯣꯐ ꯏꯟꯗꯤꯌꯥ ꯑꯃꯁꯨꯡ ꯒꯚꯔꯟꯃꯦꯟꯠ ꯑꯣꯐ ꯃꯅꯤꯄꯨꯔ ꯑꯃꯗꯤ UNLFꯅ ꯅꯥꯀꯜ ꯑꯅꯤꯒꯤ ꯃꯔꯛꯇ ꯁꯥꯏꯟ ꯇꯧꯅꯈꯤꯕ ꯄꯤꯁ ꯑꯦꯒ꯭ꯔꯤꯃꯦꯟꯠꯀꯤ ꯒ꯭ꯔꯥꯎꯟ ꯔꯨꯜꯕꯨ ꯏꯟꯗꯤꯌꯟ ꯁꯦꯟꯇ꯭ꯔꯦꯜ ꯐꯣꯔꯁ, UNLFꯅ ꯊꯨꯒꯥꯏꯔꯦ ꯍꯥꯏꯅ ꯐꯣꯡꯗꯣꯔꯛꯂꯤꯕ ꯑꯗꯨ ꯌꯨꯝꯐꯝ ꯌꯥꯎꯗꯕ ꯋꯥꯐꯝꯅꯤ ꯍꯥꯏꯅ ꯄꯥꯝꯕꯩꯅ ꯂꯨꯆꯤꯡꯕ UNLFꯀꯤ ꯗꯤꯄꯥꯔꯠꯃꯦꯟꯠ ꯑꯣꯐ ꯄꯕ꯭ꯂꯤꯁꯤꯇꯤꯒꯤ ꯊꯧ ꯄꯨꯔꯤꯕ ꯆꯌꯥꯏꯂꯣꯡꯕ ꯊꯣꯛꯆꯣꯝꯅ ꯈꯨꯌꯦꯛ ꯄꯤꯗꯨꯅ ꯄ꯭ꯔꯦꯁꯇ ꯊꯥꯗꯣꯔꯛꯄ ꯆꯦꯔꯣꯜ ꯑꯃꯅ ꯍꯥꯏꯔꯤ꯫ ꯆꯦꯔꯣꯜ ꯑꯁꯤꯅ ꯍꯥꯏ, ꯖꯅꯋꯥꯔꯤ 4, 2025ꯗ ꯗ ꯍꯤꯟꯗꯨꯗ ꯐꯣꯡꯂꯛꯈꯤꯕ ꯄꯥꯎ ꯑꯃꯗ ꯏꯟꯗꯤꯌꯥꯟ ꯁꯦꯟꯇ꯭ꯔꯦꯜ ꯐꯣꯔꯁꯁꯤꯡꯅ ꯄꯤꯔꯛꯂꯤꯕ ꯔꯤꯄꯣꯔꯠ ꯑꯗꯨꯗ ꯌꯨꯝꯐꯝ ꯑꯣꯏꯗꯨꯅ ꯃꯅꯤꯄꯨꯔꯒꯤ ꯒꯕꯔꯅꯔ ꯑꯖꯌ ꯀꯨꯃꯥꯔ ꯚꯜꯂꯥꯅ ꯐꯣꯡꯗꯣꯛꯈꯤꯕ ꯋꯥꯐꯝ, Indian Act, National Security Act, NSA, 1980 ꯄꯥꯟꯗꯨꯅ ꯐꯥꯖꯤꯟꯒꯗꯕꯅꯤ ꯍꯥꯏꯕ ꯋꯥꯐꯝ ꯑꯗꯨ ꯑꯔꯥꯟꯕ ꯁꯣꯔꯁꯇ ꯌꯨꯝꯐꯝ ꯑꯣꯏꯕ ꯑꯔꯥꯟꯕ ꯗꯤꯁꯤꯖꯟꯅꯤ ꯍꯥꯏꯔꯤ꯫ ꯆꯦꯔꯣꯜ ꯑꯁꯤꯅ ꯍꯥꯏ, ꯑꯁꯤꯒꯨꯝꯕ ꯑꯃ ꯍꯦꯛꯇꯃꯛ ꯀꯨꯞꯊꯅ ꯊꯤꯖꯤꯟꯕ ꯇꯧꯗꯨꯅ ꯂꯦꯞꯊꯣꯛꯄ ꯑꯁꯤꯅ ꯒꯕꯔꯅꯔ ꯑꯃ ꯑꯣꯏꯕꯒꯤ ꯃꯇꯤꯛ ꯃꯒꯨꯟ, ꯏꯊꯤꯛꯁ, ꯏꯟꯇꯤꯒ꯭ꯔꯤꯇꯤ ꯂꯩꯈꯥ ꯇꯥꯍꯟꯖꯔꯦ꯫ ꯒꯕꯔꯅꯔ ꯑꯖꯌ ꯀꯨꯃꯥꯔ ꯚꯜꯂꯥꯅ ꯔꯦꯁꯄꯣꯟꯁꯤꯕꯜ ꯒꯕꯔꯅꯔ ꯑꯃ ꯑꯣꯏꯅ ꯂꯩꯔꯤꯕ ꯀꯟꯐ꯭ꯂꯤꯛ ꯑꯁꯤ ꯑꯦꯃꯤꯀꯦꯕꯜ ꯁꯣꯂꯨꯁꯟ ꯄꯨꯔꯛꯅꯕ ꯊꯕꯛꯇꯤ ꯄꯥꯏꯈꯠꯀꯦ ꯍꯥꯏꯗꯗꯨꯅ ꯏꯟꯗꯤꯌꯥ ꯒꯚꯔꯟꯃꯦꯟꯠꯒ UNLFꯀꯤ ꯃꯔꯛꯇ ꯆꯠꯊꯒꯗꯧꯔꯤꯕ ꯀꯝꯄ꯭ꯔꯤꯍꯦꯟꯁꯤꯚ ꯄꯣꯂꯤꯇꯤꯀꯦꯜ ꯗꯥꯏꯂꯣꯒ ꯑꯁꯤ ꯁꯕꯣꯇꯦꯖ ꯄꯤꯅꯕ ꯍꯣꯠꯅꯔꯤꯕ꯭ꯔꯥ ꯍꯥꯏꯕ ꯋꯥꯍꯪ ꯑꯁꯤ ꯊꯣꯔꯛꯍꯜꯂꯤ꯫ ꯃꯁꯤ ꯑꯣꯏꯔꯒꯗꯤ ꯃꯅꯤꯄꯨꯔ ꯏꯟꯗꯤꯌꯥ ꯄꯣꯂꯤꯇꯤꯀꯦꯜ ꯀꯟꯐ꯭ꯂꯤꯛ ꯑꯁꯤꯒꯤ ꯄꯣꯂꯤꯇꯤꯀꯦꯜ ꯁꯣꯂꯨꯁꯟ ꯄꯨꯔꯛꯄꯗ ꯑꯆꯧꯕ ꯑꯀꯟꯕ ꯑꯣꯏꯅ ꯊꯣꯛꯀꯅꯤ ꯍꯥꯏꯕꯁꯤ ꯒꯕꯔꯅꯔ ꯚꯜꯂꯥꯅ ꯑꯦꯛꯅꯣꯂꯣꯖꯃꯦꯟꯠ ꯇꯧꯕꯤꯌꯨ꯫ UNLFꯅꯁꯨ ꯍꯧꯖꯤꯛ ꯃꯥꯌꯣꯛꯅꯔꯤꯕ ꯏꯁꯨ ꯑꯁꯤꯗ ꯏꯟꯗꯤꯌꯥꯒꯤ ꯁꯦꯟꯁꯤꯕꯤꯂꯤꯇꯤ ꯑꯗꯨ ꯀꯨꯞꯅ ꯌꯦꯡꯂꯒ ꯂꯩꯔꯤ꯫ ꯀꯔꯤꯒꯨꯝꯕ UNLFꯅ ꯒ꯭ꯔꯥꯎꯟ ꯔꯨꯜ ꯊꯨꯒꯥꯏꯔꯦ ꯍꯥꯏꯔꯒꯗꯤ ꯄꯤꯁ ꯃꯣꯅꯤꯇꯔꯤꯡ ꯀꯃꯤꯇꯤ, PCMꯗ ꯄꯨꯊꯣꯛꯇꯨꯅ ꯋꯥꯐꯝ ꯑꯗꯨ ꯈꯪꯍꯟꯒꯗꯕꯅꯤ ꯑꯃꯗꯤ ꯃꯗꯨꯒꯤ ꯁꯣꯂꯨꯁꯟ ꯑꯃ ꯄꯨꯊꯣꯛꯃꯤꯟꯅꯒꯗꯕꯅꯤ ꯍꯥꯏꯔꯤ꯫ ꯃꯈꯥ ꯇꯥꯔꯛꯄ ꯑꯣꯏꯅ ꯀꯪꯂꯥ ꯄꯥꯎꯗꯒꯤ ꯃꯔꯨꯑꯣꯏꯕ ꯄꯥꯎ ꯈꯔ ꯈꯪꯍꯟꯖꯔꯒ ꯃꯤꯌꯥꯝꯗ ꯈꯨꯗꯣꯜ ꯇꯝꯖꯒꯦ꯫ ꯒꯕꯔꯅꯔꯅ ꯆꯨꯔꯆꯥꯟꯄꯨꯔ ꯑꯃꯗꯤ ꯕꯤꯁꯅꯨꯄꯨꯔꯒꯤ ꯔꯤꯂꯤꯐ ꯀꯦꯝꯞ ꯌꯦꯡꯁꯤꯟꯈ꯭ꯔꯦ꯫ ꯃꯅꯤꯄꯨꯔꯒꯤ ꯀꯥꯡꯂꯨꯞꯀꯤ ꯏꯔꯥꯡꯒꯤ ꯏꯄꯤꯁꯦꯟꯇꯔ ꯑꯣꯏꯈꯤ ꯍꯥꯏꯅꯔꯤꯕ ꯆꯨꯔꯆꯥꯟꯄꯨꯔꯗ ꯉꯁꯤ ꯑꯌꯨꯛ ꯑꯣꯐꯤꯁꯤꯌꯦꯜ ꯑꯃꯠꯇ ꯂꯣꯏꯅꯗꯅ ꯃꯅꯤꯄꯨꯔꯒꯤ ꯑꯅꯧꯕ ꯒꯕꯔꯅꯔ ꯑꯖꯌ ꯀꯨꯃꯥꯔ ꯚꯜꯂꯥꯅ ꯆꯨꯔꯆꯥꯟꯄꯨꯔ ꯗꯤꯁꯇ꯭ꯔꯤꯛ ꯍꯦꯗꯀ꯭ꯋꯥꯔꯇꯔꯗ ꯆꯠꯇꯨꯅ ꯃꯐꯝ ꯑꯁꯤꯗ ꯂꯩꯔꯤꯕ ꯏꯟꯇꯔꯅꯦꯜꯂꯤ ꯗꯤꯁꯄ꯭ꯂꯦꯁ ꯄꯔꯁꯟꯁꯤꯡ ꯎꯅꯗꯨꯅ ꯃꯈꯣꯏꯗ ꯔꯤꯂꯤꯐ ꯀꯦꯝꯞ ꯄꯣꯠ ꯆꯩꯁꯤꯡ ꯄꯤꯈ꯭ꯔꯦ꯫ ꯇꯨꯡꯗ ꯒꯕꯔꯅꯔꯅ ꯕꯤꯁꯅꯨꯄꯨꯔꯒꯤ ꯃꯣꯏꯔꯥꯡꯗ ꯍꯥꯡꯂꯤꯕ ꯔꯤꯂꯤꯐ ꯀꯦꯝꯞꯇ ꯆꯪꯗꯨꯅ IDPꯁꯤꯡ ꯎꯅꯈꯤ꯫ ꯃꯈꯣꯏꯗꯁꯨ ꯔꯤꯂꯤꯐꯀꯤ ꯄꯣꯠꯂꯝ ꯀꯌꯥꯁꯨ ꯄꯤꯈ꯭ꯔꯦ ꯍꯥꯏꯔꯤ꯫ ꯉꯁꯤꯒꯤ ꯒꯕꯔꯅꯔꯒꯤ ꯆꯨꯔꯆꯥꯟꯄꯨꯔꯒꯤ ꯈꯣꯡꯆꯠ ꯑꯗꯨꯗ ꯗꯤꯁꯇ꯭ꯔꯤꯛ ꯑꯁꯤꯗ ꯅꯧꯅ ꯁꯥꯕ ꯂꯣꯏꯔꯕ IT ꯁꯦꯟꯇꯔꯁꯨ ꯁꯪꯒꯥꯈꯤ꯫ ꯇꯨꯡꯗ ꯒꯕꯔꯅꯔꯅ ꯆꯨꯔꯆꯥꯟꯄꯨꯔ ꯃꯦꯗꯤꯀꯦꯜ ꯀꯣꯂꯦꯖꯀꯤ ꯍꯧꯖꯤꯛ ꯑꯣꯏꯔꯤꯕ ꯐꯤꯕꯝꯒꯤ ꯃꯇꯥꯡꯗ ꯌꯦꯡꯁꯤꯟꯕꯒ ꯂꯣꯏꯅꯅ ꯃꯍꯩꯔꯣꯏꯁꯤꯡꯅ ꯄꯤꯔꯛꯄ ꯃꯦꯃꯣꯔꯦꯟꯗꯝꯁꯨ ꯂꯧꯈꯤ꯫ ꯂꯣꯏꯅꯅ DC ꯑꯣꯐꯤꯁꯇ ꯗꯤꯁꯇ꯭ꯔꯤꯛ ꯑꯁꯤꯒꯤ CSO ꯑꯃꯗꯤ ITLFꯀꯤ ꯃꯤꯍꯨꯠꯁꯤꯡꯒ ꯎꯅꯗꯨꯅ ꯃꯈꯣꯏꯅ ꯒꯕꯔꯅꯔꯗ ꯇꯣꯉꯥꯟ ꯇꯣꯉꯥꯟꯕ ꯋꯥꯔꯣꯜ ꯌꯥꯎꯕ ꯃꯦꯃꯣꯔꯦꯟꯗꯝꯁꯤꯡꯁꯨ ꯄꯤꯁꯤꯟꯈꯤ꯫ ꯂꯣꯏꯅꯅ ꯒꯕꯔꯅꯔꯅ ꯗꯤꯁꯇ꯭ꯔꯤꯛ ꯑꯁꯤꯒꯤ ꯁꯗꯚꯥꯕꯅꯥ ꯃꯟꯗꯞꯇ ꯍꯥꯡꯂꯤꯕ ꯔꯤꯂꯤꯐ ꯀꯦꯝꯞꯇ ꯆꯪꯗꯨꯅ ꯔꯤꯂꯤꯐ ꯃꯦꯇꯔꯤꯌꯦꯜꯁꯤꯡ ꯈꯨꯠꯁꯤꯟꯅꯈꯤ꯫ ꯒꯕꯔꯅꯔꯗ ꯏꯝꯐꯥꯜꯗ ꯍꯜꯂꯛꯄꯒꯤ ꯂꯝꯕꯤꯗ ꯃꯣꯏꯔꯥꯡꯒꯤ ꯆꯤꯉꯨ ꯊꯥꯡꯖꯤꯡ ꯒꯦꯁ ꯍꯥꯎꯁꯇ ꯍꯥꯡꯂꯤꯕ ꯔꯤꯂꯤꯐ ꯀꯦꯝꯞꯇ ꯂꯩꯔꯤꯕ IDPꯁꯤꯡꯒ ꯎꯅꯗꯨꯅ ꯍꯧꯖꯤꯛ ꯃꯈꯣꯏꯅ ꯊꯦꯡꯅꯔꯤꯕ ꯑꯋꯥꯕꯁꯤꯡꯒꯤ ꯃꯔꯝꯗ ꯒꯕꯔꯅꯔꯗ ꯈꯪꯍꯟꯈꯤꯕꯒ ꯂꯣꯏꯅꯅ ꯑꯊꯨꯕꯗ ꯏꯪ ꯇꯞꯄ ꯍꯟꯖꯤꯟꯍꯟꯅꯕꯒꯤ ꯑꯄꯥꯝꯕꯁꯨ ꯒꯕꯔꯅꯔꯗ ꯐꯣꯡꯗꯣꯛꯈꯤꯕꯒ ꯂꯣꯏꯅꯅ ꯀꯦꯝꯞꯇ ꯂꯩꯔꯤꯕꯁꯤꯡꯁꯨ ꯎꯅꯗꯨꯅ ꯔꯤꯂꯤꯐꯀꯤ ꯄꯣꯠ-ꯆꯩ ꯀꯌꯥꯁꯨ ꯈꯨꯠꯁꯤꯟꯅꯔꯝꯈꯤ ꯍꯥꯏꯔꯤ꯫